ꯖꯤꯔꯤꯕꯥꯝꯒꯤ ꯁꯣꯔꯣꯛ ꯑꯇꯤꯡꯕꯤ ꯈꯨꯅꯧꯗꯒꯤ ꯁꯣꯏꯕꯝ ꯁꯔꯠꯀꯨꯃꯥꯔ, ꯆꯍꯤ 65, ꯑꯄꯣꯛꯄ ꯂꯩꯈꯤꯗ꯭ꯔꯕ ꯑꯦꯁ ꯕꯕꯥꯍꯒꯤ ꯃꯤꯍꯥꯠꯀ ꯃꯔꯤ ꯂꯩꯅꯅ ꯄꯥꯟꯖꯦꯜ ꯀ꯭ꯂꯕ ꯑꯃꯗꯤ ꯀꯪꯂꯩꯆꯥ ꯀ꯭ꯂꯕ ꯑꯅꯤꯅ ꯁꯤꯟꯗꯨꯅ ꯉꯁꯤ ꯑꯌꯨꯛ ꯈꯨꯅꯧ ꯀꯝꯃ꯭ꯌꯨꯅꯤꯇꯤ ꯍꯣꯜꯗ ꯖꯤꯔꯤꯕꯥꯝ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯀ꯭ꯂꯕꯁꯤꯡꯒꯤ ꯃꯤꯍꯨꯠꯁꯤꯡ ꯌꯥꯎꯅ ꯃꯤꯐꯝ ꯄꯥꯡꯊꯣꯛꯈ꯭ꯔꯦ꯫ JAC for Brutal Killing of Soibam Sarat Singh ꯀꯧꯕ JAC ꯑꯃ ꯁꯦꯝꯗꯨꯅ ꯑꯀꯟꯕ ꯈꯣꯡꯖꯪ ꯆꯪꯁꯤꯟꯅꯕ ꯍꯥꯏꯅ ꯋꯥꯔꯦꯞ ꯀꯌꯥꯁꯨ ꯂꯧꯈ꯭ꯔꯦ꯫ ꯋꯥꯔꯦꯞꯁꯤꯡ ꯑꯗꯨꯗꯤ ꯁꯣꯏꯕꯝ ꯁꯔꯠꯀꯨꯃꯥꯔ ꯁꯤꯡꯕꯨ ꯍꯥꯠꯄꯗ ꯆꯦꯟꯅꯕꯅꯤ ꯍꯥꯏꯕ ꯐꯥꯏꯇꯣꯜ ꯚꯤꯂꯦꯖꯇꯒꯤ ꯃꯤꯁꯇꯔ ꯒꯧꯁꯥꯡ ꯑꯃꯗꯤ ꯃꯍꯥꯛꯅ ꯁꯤꯖꯤꯟꯅꯈꯤꯕ ꯕꯣꯂꯦꯔꯣ ꯔꯦꯖꯤꯁꯇ꯭ꯔꯦꯁꯟ AS27A2905 ꯂꯣꯏꯅꯅ ꯄꯨꯡ 24ꯒꯤ ꯃꯅꯨꯡꯗ ꯐꯥꯒꯠꯇꯨꯅ ꯂꯣꯒꯤ ꯑꯣꯏꯕ ꯆꯩꯔꯥꯛ ꯄꯤꯕ, ꯃꯤꯍꯥꯠꯄ ꯄꯨꯊꯣꯛꯇ꯭ꯔꯤꯕ ꯐꯥꯎꯕ ꯑꯁꯤꯕ ꯍꯛꯆꯥꯡ ꯂꯧꯗꯕ, ꯖꯤꯔꯤꯕꯥꯝ ꯗꯤꯁꯇ꯭ꯔꯤꯛꯀꯤ ꯁꯦꯐ ꯑꯣꯏꯗꯕ ꯃꯐꯝꯁꯤꯡꯗ ꯃꯇꯤꯛ ꯆꯥꯅ ꯁꯦꯀ꯭ꯌꯨꯔꯤꯇꯤ ꯊꯝꯕꯤꯕ, ꯖꯤꯔꯤ ꯏꯝꯐꯥꯜ ꯂꯝꯕꯤꯗ ꯃꯩꯇꯩꯁꯤꯡ ꯐ꯭ꯔꯤ ꯃꯨꯚꯃꯦꯟ ꯑꯣꯏꯍꯟꯕ, ꯂꯩꯈꯤꯗ꯭ꯔꯕꯒꯤ ꯏꯃꯨꯡꯗ ꯒꯚꯔꯟꯃꯦꯟꯠꯀꯤ ꯊꯕꯛ ꯑꯃ ꯄꯤꯕꯤꯕ ꯑꯃꯁꯨꯡ ꯀꯝꯄꯦꯟꯁꯦꯁꯟ ꯑꯣꯏꯅ ꯂꯨꯄꯥ ꯂꯥꯈ 10 ꯄꯤꯕꯤꯕ ꯍꯥꯏꯔꯤꯕ ꯋꯥꯔꯦꯞꯁꯤꯡ ꯑꯁꯤ ꯊꯕꯛꯇ ꯑꯣꯟꯊꯣꯛꯄꯤꯔꯛꯅꯕ ꯃꯅꯤꯄꯨꯔꯒꯤ ꯆꯤꯐ ꯃꯤꯅꯤꯁꯇꯔ ꯌꯥꯎꯅ ꯃꯔꯤ ꯂꯩꯅꯕ ꯂꯣꯀꯦꯜ MLA ꯑꯃꯗꯤ ꯑꯣꯊꯣꯔꯤꯇꯤꯁꯤꯡꯗ ꯃꯦꯃꯣꯔꯦꯟꯗꯝ ꯄꯤꯁꯤꯟꯕ ꯍꯥꯏꯕ ꯋꯥꯐꯝꯁꯤꯡ ꯑꯁꯤꯅꯤ꯫ ꯍꯧꯖꯤꯛ ꯍꯧꯖꯤꯛ ꯖꯤꯔꯤꯕꯥꯝ ꯗꯤꯁꯇ꯭ꯔꯤꯛꯇ CrPC 144ꯒꯤ ꯃꯈꯥꯗ ꯑꯊꯤꯡꯕ ꯊꯝꯈꯤꯕꯅ ꯃꯔꯝ ꯑꯣꯏꯔꯒ ꯇꯉꯥꯏ ꯐꯗꯅ ꯆꯠꯇꯕ ꯌꯥꯗꯕ ꯈꯔ ꯅꯠꯇꯅ ꯂꯝꯕꯤ ꯁꯣꯔꯣꯛꯇ ꯃꯤ ꯑꯃꯠꯇ ꯆꯠꯅꯈꯤꯗ꯭ꯔꯦ꯫ ꯖꯤꯔꯤꯕꯥꯝꯒꯤ ꯇꯣꯉꯥꯟ ꯇꯣꯉꯥꯟꯕ ꯃꯐꯝꯁꯤꯡꯗ ꯁꯦꯀ꯭ꯌꯨꯔꯤꯇꯤꯒꯤ ꯑꯀꯟꯕ ꯉꯥꯛꯁꯦꯟꯕꯒꯤ ꯊꯕꯛꯁꯨ ꯀꯟꯈꯠꯈ꯭ꯔꯦ꯫ ꯉꯁꯤ ꯇꯥꯡ 7ꯀꯤ ꯅꯨꯃꯤꯠ ꯑꯁꯤꯗ ꯑꯩꯈꯣꯏ ꯁꯣꯔꯣꯛ ꯑꯇꯤꯡꯕꯤ ꯈꯨꯅꯧꯒꯤ ꯀꯝꯃ꯭ꯌꯨꯅꯤꯇꯤ ꯍꯣꯜꯗ ꯖꯤꯔꯤꯕꯥꯝꯗ ꯂꯩꯔꯤꯕ CSOꯁꯤꯡ ꯑꯃꯗꯤ ꯀ꯭ꯂꯕꯀꯤ ꯑꯣꯔꯒꯅꯥꯏꯖꯦꯁꯟꯁꯤꯡ ꯃꯩꯔꯥ ꯄꯥꯏꯕꯤ ꯄꯨꯟꯅ ꯑꯩꯈꯣꯏ ꯃꯤꯐꯝ ꯑꯃ ꯄꯥꯡꯊꯣꯛꯇꯨꯅ ꯑꯩꯈꯣꯏ ꯁꯣꯏꯕꯝ ꯁꯔꯠ ꯁꯤꯡꯕꯨ ꯇꯝꯊꯤꯅ ꯍꯥꯠꯈꯤꯕꯒꯤ ꯃꯥꯌꯣꯛꯇ JAC for Brutal Killing of Soibam ꯁꯔꯠꯀꯤ ꯃꯈꯥꯗ ꯑꯩꯈꯣꯏ JAC ꯑꯃ ꯁꯦꯝꯖꯔꯦ꯫ ꯑꯗꯨꯒ ꯍꯥꯏꯔꯤꯕ JACꯁꯤ ꯃꯈꯥꯗ ꯑꯩꯈꯣꯏ ꯉꯁꯤ ꯃꯦꯃꯣꯔꯦꯟꯗꯝ ꯃꯅꯤꯄꯨꯔꯒꯤ ꯆꯤꯐ ꯃꯤꯅꯤꯁꯇꯔꯗ ꯖꯤꯔꯤꯕꯥꯝꯒꯤ DCꯒꯤ ꯊ꯭ꯔꯨꯗꯒꯤ ꯄꯤꯁꯟꯖꯒꯅꯤ꯫ ꯑꯗꯨꯒ ꯃꯔꯨꯑꯣꯏꯅ ꯑꯩꯈꯣꯏꯅ ꯇꯥꯜꯂꯤꯕ ꯗꯤꯃꯥꯟ ꯑꯁꯤ ꯍꯥꯏꯔꯤꯕ ꯇꯝꯊꯤꯅ ꯍꯥꯠꯂꯤꯕ ꯁꯣꯏꯕꯝ ꯁꯔꯠꯄꯨ ꯍꯥꯠꯈꯤꯕ ꯃꯤꯑꯣꯏꯁꯤꯡ ꯑꯁꯤ ꯄꯨꯡ 48ꯒꯤ ꯃꯅꯨꯡꯗ ꯍꯥꯏꯔꯤꯕ ꯃꯤꯍꯥꯠꯄꯁꯤꯡꯁꯤ ꯄꯨꯊꯣꯛꯄ, ꯂꯣꯏꯅꯅ ꯃꯈꯣꯏꯗ ꯑꯥꯏꯟꯒꯤ ꯊꯣꯛꯄ, ꯑꯥꯏꯟꯒꯤ ꯐꯪꯐꯝ ꯊꯣꯛꯄ ꯆꯩꯔꯥꯛꯇꯨ ꯄꯤꯕꯤꯕ, ꯂꯣꯏꯅꯅ ꯖꯤꯔꯤꯕꯥꯝꯗ ꯑꯁꯤꯒꯨꯝꯕ ꯄꯥꯝꯗꯕ ꯊꯧꯗꯣꯛꯁꯤꯡꯁꯦ ꯑꯃꯨꯛ ꯍꯟꯅ ꯊꯣꯛꯍꯟꯕꯤꯗꯅꯕ, ꯂꯣꯏꯅꯅ ꯍꯧꯖꯤꯛ ꯖꯤꯔꯤꯕꯥꯝꯗ ꯑꯩꯈꯣꯏ ꯀꯨꯀꯤꯁꯤꯡꯗꯤ ꯐ꯭ꯔꯤ ꯃꯨꯚꯃꯦꯟꯗꯤ ꯌꯥꯕ, ꯑꯗꯨꯒ ꯃꯩꯇꯩꯁꯤꯡꯅ ꯑꯩꯈꯣꯏꯒꯤ ꯖꯤꯔꯤꯕꯥꯝꯗ, ꯏꯝꯐꯥꯜ ꯇꯨ ꯖꯤꯔꯤꯕꯥꯝꯗ ꯑꯩꯈꯣꯏ ꯆꯠꯄ ꯐꯪꯗꯕ, ꯃꯁꯤꯃꯁꯨ ꯑꯩꯈꯣꯏ ꯌꯥꯝ ꯅꯨꯡꯉꯥꯏꯖꯗꯦ꯫ ꯃꯁꯤꯃꯁꯨ ꯃꯅꯤꯄꯨꯔ ꯒꯣꯔꯃꯦꯟ ꯁꯥꯏꯠꯇꯒꯤ ꯐ꯭ꯔꯤ ꯃꯨꯚꯃꯦꯟ ꯌꯥꯍꯟꯕ ꯁꯤꯟꯕꯤꯕ ꯄꯥꯝꯃꯤ꯫ ꯂꯣꯏꯅꯅ ꯖꯤꯔꯤꯕꯥꯝꯗ ꯃꯅꯤꯄꯨꯔꯒꯤ ꯖꯤꯔꯤꯒꯤ ꯇꯣꯉꯥꯟ ꯇꯣꯉꯥꯟꯕ ꯃꯐꯝꯗ ꯂꯩꯔꯤꯕ ꯁꯦꯐ ꯁꯥꯏꯠ ꯑꯣꯏꯗꯕ ꯃꯐꯝꯁꯤꯡꯁꯤꯗ ꯃꯇꯤꯛ ꯆꯥꯕ ꯁꯦꯀ꯭ꯌꯨꯔꯤꯇꯤ ꯊꯝꯕꯤꯕ, ꯂꯣꯏꯅꯅ ꯁꯤꯔꯤꯕ ꯏꯃꯨꯡꯁꯤꯒꯤ ꯏꯃꯨꯡꯗ ꯃꯅꯤꯄꯨꯔ ꯒꯣꯔꯃꯦꯟꯅ ꯃꯇꯤꯛ ꯆꯥꯕ ꯑꯦꯛꯁ ꯒ꯭ꯔꯦꯁꯤꯌꯥ 10 ꯂꯥꯛꯁꯅꯤ ꯑꯩꯈꯣꯏ ꯗꯤꯃꯥꯟ ꯇꯧꯖꯕꯁꯦ꯫ ꯂꯣꯏꯅꯅ ꯃꯥꯒꯤ ꯂꯩꯍꯧꯔꯤꯕ ꯃꯆꯥꯁꯤꯡꯗ ꯁꯔꯀꯥꯔꯒꯤ ꯑꯣꯏꯕ ꯒꯣꯔꯃꯦꯟ ꯖꯣꯕ ꯑꯃꯁꯨ ꯄꯤꯕꯤꯕ, ꯃꯁꯤꯒꯤ ꯗꯤꯃꯥꯟ ꯇꯧꯖꯕꯅꯤ꯫ ꯍꯥꯏꯔꯤꯕ ꯗꯤꯃꯥꯟꯁꯤꯡ ꯑꯁꯤ ꯄꯤꯗ꯭ꯔꯒꯗꯤ ꯑꯩꯈꯣꯏ ꯃꯈꯥ ꯇꯥꯅ ꯖꯤꯔꯤꯕꯥꯝꯗ ꯂꯩꯔꯤꯕ CSOꯁꯤꯡ ꯄꯨꯟꯁꯤꯜꯂꯒ ꯑꯀꯟꯕ ꯈꯣꯡꯖꯪ ꯆꯪꯁꯤꯜꯂꯛꯀꯅꯤ ꯍꯥꯏꯕ ꯋꯥꯐꯝꯁꯦ ꯊꯝꯖꯕꯅꯤ꯫ Thank you. ꯑꯗꯨꯒ ꯍꯥꯏꯖꯅꯤꯡꯕ ꯑꯃꯅ, ꯍꯧꯖꯤꯛ ꯍꯥꯏꯔꯤꯕ ꯑꯩꯈꯣꯏꯒꯤ ꯗꯦꯗ ꯕꯣꯗꯤ ꯑꯁꯦ ꯑꯩꯈꯣꯏ ꯂꯧꯗ꯭ꯔꯤ, ꯑꯗꯨꯒ ꯍꯥꯏꯔꯤꯕ ꯑꯩꯈꯣꯏꯒꯤ ꯗꯤꯃꯥꯟꯁꯤꯡ ꯑꯁꯤ ꯐꯪꯗ꯭ꯔꯤꯉꯩꯗꯤ ꯑꯩꯈꯣꯏ ꯖꯤꯔꯤꯕꯥꯝꯒꯤ JACꯒꯤ ꯃꯥꯏꯀꯩꯗꯒꯤ ꯑꯩꯈꯣꯏ ꯂꯧꯖꯔꯣꯏ꯫ ꯑꯩꯁꯦ ꯀꯟꯚꯦꯅꯔ ꯑꯃ ꯑꯣꯏꯅ ꯍꯥꯏꯔꯤꯕ ꯑꯩꯈꯣꯏꯒꯤ ꯗꯤꯃꯥꯟꯁꯤꯡ ꯑꯁꯦ ꯐꯨꯜꯐꯤꯜ ꯑꯣꯏꯗ꯭ꯔꯤꯉꯩꯗꯤ ꯑꯩꯈꯣꯏꯒꯤ ꯗꯦꯗ ꯕꯣꯗꯤꯁꯦ ꯂꯧꯔꯣꯏ ꯍꯥꯏꯕꯁꯦ ꯋꯥꯐꯝꯁꯤꯃ ꯊꯝꯖꯔꯤ꯫